ꯑꯩꯅ ꯏꯆꯥꯒꯤ ꯊꯋꯥꯏꯗꯣ ꯊꯝꯃꯤ꯫ ꯏꯆꯥ ꯍꯜꯂꯛꯈꯤꯅꯤ ꯍꯥꯏꯕꯒꯤ ꯑꯩꯅꯅꯦ, ꯏꯆꯥꯒꯤ ꯊꯋꯥꯏꯗꯣ ꯊꯝꯃꯤꯅꯤ, ꯏꯆꯥ ꯂꯥꯛꯈꯤꯅꯦꯅ꯫ ꯏꯃꯥ ꯍꯤꯟꯖꯥꯡ ꯂꯩꯔꯨꯒꯦ꯫ ꯃꯥꯅ ꯍꯥꯏ, "ꯃꯃꯥ, ꯑꯩꯁꯦ ꯀꯩꯝꯇ ꯄꯤꯖꯗꯦ, ꯅꯪꯅ ꯌꯥꯎꯁꯪ ꯃꯅꯨꯡꯒꯤ ꯑꯍꯥꯎꯕ ꯑꯝꯇꯗꯤ ꯄꯤꯖꯧꯗ" ꯍꯥꯏꯕꯗ, ꯑꯩꯅ "ꯄꯩꯁꯥ ꯂꯩꯇꯦ ꯃꯨꯀꯦꯁ, ꯍꯌꯦꯡ ꯆꯥꯎ" ꯍꯥꯏꯕꯗ, ꯃꯥꯅ ꯑꯃꯨꯛ ꯑꯩꯒꯤ ꯇꯝꯄꯥꯛꯁꯤꯗ ꯇꯨꯝꯃꯝꯃꯒ, "ꯃꯃꯥ, ꯍꯤꯟꯖꯥꯡ ꯑꯍꯥꯎꯕ ꯑꯝꯇꯗꯤ ꯄꯤꯖꯧꯗ" ꯍꯥꯏꯕꯗ, ꯑꯅꯤꯔꯛ ꯍꯥꯏꯔꯛꯄꯗꯨꯗ ꯑꯩꯁꯦ ꯅꯨꯡꯉꯥꯏꯃꯟꯗꯗꯅ ꯑꯩꯁꯦ ꯂꯨꯄꯥ 200 ꯈꯛꯅꯦꯕ ꯃꯉꯣꯟꯗ ꯄꯤꯈꯤꯁꯦ꯫ ꯂꯨꯄꯥ 50 ꯑꯃꯅ, "ꯃꯃꯥ, ꯌꯥꯎꯁꯪꯒꯤ ꯃꯤ ꯄꯩꯁꯥ ꯅꯤꯔꯝꯃꯗꯤ ꯄꯤꯒꯦ" ꯍꯥꯏꯔꯒ, 10 ꯆꯠꯄꯤ ꯑꯍꯟꯕ 5 ꯈꯛꯇꯅꯦꯕ ꯑꯩꯅ ꯃꯉꯣꯟꯗ ꯄꯤꯈꯤꯁꯦ, ꯑꯆꯣꯏꯕ ꯈꯤꯇꯪꯒ꯫ ꯑꯩꯈꯣꯏꯒꯤ ꯍꯧꯖꯤꯛ ꯂꯥꯏꯕꯛ ꯊꯤꯗꯅ ꯃꯥꯡꯈ꯭ꯔꯕ ꯑꯩꯈꯣꯏꯒꯤ ꯃꯨꯀꯦꯁꯀꯤ ꯃꯥꯅ ꯂꯩꯔꯝꯕ ꯔꯨꯝꯗ ꯑꯝꯇꯪ ꯃꯌꯥꯝ ꯌꯦꯡꯃꯤꯟꯅꯁꯤ꯫ ꯑꯗꯨ ꯃꯨꯀꯦꯁꯀꯤ ꯏꯃꯥꯅꯁꯨ ꯉꯥꯎꯆꯠꯅꯗꯅ ꯍꯧꯖꯤꯛꯁꯦ ꯃꯆꯥ ꯀꯥꯏꯅꯕꯒꯤ ꯑꯋꯥꯕꯗꯨꯅ ꯈꯥꯡꯕ ꯉꯝꯗꯗꯅ ꯍꯧꯖꯤꯛꯁꯦ ꯍꯥꯏꯐꯝ ꯇꯧꯐꯝꯁꯨ ꯂꯩꯇꯕ꯫ ꯑꯗꯨꯅ ꯃꯌꯥꯝꯗꯒꯤ, ꯃꯅꯤꯄꯨꯔꯗ ꯂꯩꯔꯤꯕ ꯁꯪꯁꯊꯥꯟꯁꯤꯡ, ꯏꯃꯥ ꯏꯕꯦꯜ ꯃꯌꯥꯝꯗꯒꯤ ꯏꯆꯥ ꯐꯪꯕꯗ ꯑꯝꯇꯪ ꯃꯇꯦꯡ ꯄꯥꯡꯕꯤꯌꯨ ꯍꯥꯏꯕꯅꯤ꯫ ꯃꯥꯁꯦ ꯑꯜꯐꯥ BCI memorial ꯑꯦꯀꯥꯗꯃꯤꯗ ꯇꯝꯃꯝꯕ꯫ ꯃꯥꯁꯦ ꯀꯃꯥꯏꯅ ꯇꯧꯔꯒ ꯃꯥꯁꯦ ꯊꯣꯛꯈꯤꯕ ꯑꯣꯏꯗꯣꯏꯅꯣ? ꯅꯨꯃꯤꯠꯁꯤꯒꯤ ꯋꯥꯔꯤꯁꯦ꯫ ꯃꯥꯁꯦ, "ꯏꯃꯥ, ꯍꯤꯟꯖꯥꯡ ꯂꯩꯔꯨꯒꯦ"꯫ ꯃꯥꯅ ꯍꯥꯏ, "ꯃꯃꯥ, ꯑꯩꯁꯦ ꯀꯩꯝꯇ ꯄꯤꯖꯗꯦ, ꯅꯪꯅ ꯌꯥꯎꯁꯪ ꯃꯅꯨꯡꯒꯤ ꯑꯍꯥꯎꯕ ꯑꯝꯇꯗꯤ ꯄꯤꯖꯧꯗ" ꯍꯥꯏꯕꯗ, ꯑꯩꯅ "ꯄꯩꯁꯥ ꯂꯩꯇꯦ ꯃꯨꯀꯦꯁ, ꯍꯌꯦꯡ ꯆꯥꯎ" ꯍꯥꯏꯕꯗ, ꯃꯥꯅ ꯑꯃꯨꯛ ꯑꯩꯒꯤ ꯇꯝꯄꯥꯛꯁꯤꯗ ꯇꯨꯝꯃꯝꯃꯒ, "ꯃꯃꯥ, ꯍꯤꯟꯖꯥꯡ ꯑꯍꯥꯎꯕ ꯑꯝꯇꯗꯤ ꯄꯤꯖꯧꯗ" ꯍꯥꯏꯕꯗ, ꯑꯅꯤꯔꯛ ꯍꯥꯏꯔꯛꯄꯗꯨꯗ ꯑꯩꯁꯦ ꯅꯨꯡꯉꯥꯏꯃꯟꯗꯗꯅ ꯑꯩꯁꯦ ꯂꯨꯄꯥ 200 ꯈꯛꯅꯦꯕ ꯃꯉꯣꯟꯗ ꯄꯤꯈꯤꯁꯦ꯫ ꯂꯨꯄꯥ 50 ꯑꯃꯅ, "ꯃꯃꯥ, ꯌꯥꯎꯁꯪꯒꯤ ꯃꯤ ꯄꯩꯁꯥ ꯅꯤꯔꯝꯃꯗꯤ ꯄꯤꯒꯦ" ꯍꯥꯏꯔꯒ, 10 ꯆꯠꯄꯤ ꯑꯍꯟꯕ 5 ꯈꯛꯇꯅꯦꯕ ꯑꯩꯅ ꯃꯉꯣꯟꯗ ꯄꯤꯈꯤꯁꯦ, ꯑꯆꯣꯏꯕ ꯈꯤꯇꯪꯒ꯫ ꯑꯗꯨ ꯄꯨꯔ ꯆꯠꯈꯤꯕꯅꯦꯕ ꯏꯆꯥꯁꯦ꯫ ꯑꯗꯣ ꯑꯩ ꯀꯩꯅꯣ, ꯑꯩꯗꯤ ꯉꯥꯎꯔꯦ ꯍꯥꯏꯕ ꯑꯩ꯫ ꯑꯗꯨꯗꯒꯤ ꯃꯥꯁꯦ ꯀꯌꯥꯝ ꯀꯨꯏꯅ ꯍꯟꯖꯤꯜꯂꯛꯇꯕꯗꯒꯤ ꯃꯌꯥꯝꯅ? ꯑꯗꯨꯗꯒꯤ ꯄꯨꯡ 2ꯗ ꯊꯣꯛꯈꯤꯕꯅꯦ꯫ 2ꯗ ꯊꯣꯛꯈꯤꯕꯗ ꯅꯍꯥꯟꯈꯩꯗꯤ ꯃꯥ ꯍꯦꯛ ꯊꯣꯛꯈꯤꯕꯒ ꯑꯩꯅ ꯃꯤꯅꯤꯠ 5 ꯀꯥꯡꯗꯅ ꯑꯩꯅ ꯐꯣꯟꯁꯦ ꯑꯗꯨꯝ ꯇꯧꯕꯅꯦ꯫ ꯅꯨꯃꯤꯠꯇꯣ ꯑꯩꯁꯨ ꯃꯔꯨꯞ ꯑꯃ ꯂꯩꯕꯒꯤ ꯑꯩꯁꯨ ꯇꯧꯍꯧꯗ꯭ꯔꯦ꯫ ꯑꯩꯅ ꯄꯨꯡ 3:30ꯃꯨꯛ ꯇꯥꯕꯩꯗꯨꯗ ꯐꯣꯟ ꯇꯧꯀꯥꯟꯗ ꯅꯣꯏꯒꯤ ꯀꯔꯤꯕ ꯇꯤꯠ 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 ꯇꯧꯕꯗꯣ ꯇꯧꯋꯦꯕ꯫ ꯑꯗ "ꯀꯩꯅꯣꯅꯦ ꯁꯤꯕꯣ?" ꯍꯥꯏꯔꯦ꯫ ꯄꯨꯡ 6:30, 7 ꯇꯥꯔꯛꯄꯗꯗꯤ ꯁ꯭ꯋꯤꯆ ꯑꯣꯐ, ꯁ꯭ꯋꯤꯆ ꯑꯣꯐ ꯍꯥꯏꯔꯛꯑꯦꯕ꯫ ꯑꯗꯩ ꯄꯥꯈꯠꯇꯅ ꯑꯩꯅ ꯃꯃꯥꯟꯅꯕꯁꯤꯡꯗ ꯐꯣꯟ ꯇꯧꯕꯗ, ꯃꯃꯥꯟꯅꯕ ꯑꯃꯅ, "ꯑꯦ, ꯃꯃꯥ ꯏꯁꯩ ꯇꯧꯕꯅꯦ, ꯑꯗꯨ ꯌꯦꯡꯕ ꯆꯠꯂꯝꯒꯅꯤ, ꯃꯣꯏ ꯀꯤꯟꯇꯟ ꯍꯣꯏꯒ ꯃꯃꯥꯟꯅꯕ ꯑꯇꯩ ꯂꯩ ꯑꯗꯨꯒ" ꯍꯥꯏꯀꯣ꯫ ꯑꯗꯨ ꯍꯥꯏꯕꯗꯨꯗ ꯑꯩ ꯑꯣꯏꯔ ꯃꯥꯜꯂꯦ ꯍꯥꯏꯔꯒ ꯑꯩꯁꯨ ꯄꯨꯡ 11 ꯐꯥꯎꯗꯤ ꯑꯩ ꯂꯩ꯫ ꯃꯥ ꯃꯤ ꯃꯌꯨꯝꯗꯁꯨ ꯂꯦꯛꯀꯟꯗꯦꯕ꯫ ꯑꯗꯨ ꯃꯥꯗꯤ ꯄꯨꯡ 11, 12 ꯍꯟꯖꯜꯂꯛꯇꯕꯗꯨꯗꯤ ꯑꯩꯗꯤ ꯉꯥꯎꯔꯒ ꯁꯣꯔꯣꯛ, ꯑꯩꯗꯤ ꯃꯄꯥꯟꯁꯤꯗ ꯑꯗꯨꯝ ꯀꯣꯏꯆꯠ ꯀꯣꯏꯆꯠ ꯆꯠꯂꯒ ꯅꯣꯡꯉꯥꯟꯕ ꯉꯥꯏꯔꯦꯕ꯫ ꯄꯨꯡ 3:30 ꯇꯥꯕꯗꯩꯗꯤ ꯑꯩꯁꯦ ꯏꯁꯤꯡ ꯃꯥꯏꯁꯤꯡ ꯂꯨꯝꯃꯒ ꯑꯩꯗꯤ, ꯑꯩ ꯀꯣꯛ ꯂꯨꯊꯣꯛꯇꯅ ꯑꯩꯁꯦ ꯙꯨꯞ ꯊꯥꯎꯃꯩ ꯊꯥꯕ ꯂꯣꯏꯔꯦꯕ꯫ ꯍꯥꯏꯗꯤ ꯄꯨꯡ 5 ꯉꯥꯏꯕ ꯑꯩꯅ ꯉꯥꯏꯔꯤꯁꯦ ꯀꯩꯒꯤꯅꯣ, ꯃꯃꯥꯟꯅꯕꯁꯤꯡꯗ ꯐꯣꯟ ꯇꯧꯒꯦꯅ꯫ ꯃꯃꯥꯟꯅꯕꯁꯤꯡꯗ ꯐꯣꯟ ꯇꯧꯀꯥꯟꯗꯨꯗꯗꯤ ꯃꯃꯥ ꯂꯥꯛꯇꯦ, ꯂꯥꯛꯇꯦ ꯂꯣꯏ ꯍꯥꯏꯔꯛꯑꯦꯕ꯫ ꯑꯗꯩ "ꯃꯃꯥ, ꯑꯩꯈꯣꯏ ꯂꯥꯛꯀꯦ ꯑꯗꯨ ꯑꯣꯏꯗꯤ" ꯍꯥꯏꯔꯒ ꯃꯃꯥꯟꯅꯕ ꯃꯉꯥꯁꯦ ꯑꯩꯒꯤꯗ ꯂꯥꯛꯑꯦꯕ꯫ ꯂꯥꯛꯑꯒ "ꯀꯃꯥꯏꯅ ꯇꯧꯕꯅꯣ ꯃꯃꯥ?" ꯍꯥꯏꯌꯦ꯫ "ꯃꯨꯀꯦꯁꯁꯨ ꯁꯨꯃꯥꯏꯅ ꯉꯔꯥꯡ ꯇꯧꯔꯛꯇꯦ, ꯅꯣꯏꯗꯗꯤ ꯂꯥꯛꯄ꯭ꯔꯅꯦ?" ꯍꯪꯉꯤ꯫ ꯑꯗ "ꯃꯃꯥ, ꯑꯩꯈꯣꯏꯒꯗꯤ ꯑꯝꯇ ꯆꯠꯇꯦ, ꯃꯥ ꯀꯩꯅꯣ, ꯃꯥ ꯅꯍꯥꯟꯈꯩꯗꯤ ꯑꯩꯈꯣꯏꯗ ꯑꯗꯨꯝ ꯍꯥꯏꯕꯅꯤ, ꯀꯩꯒꯤꯅꯣ ꯃꯥ ꯆꯠꯇꯦ?" "ꯑꯗꯨꯗꯤ ꯃꯥ ꯍꯤꯟꯖꯥꯡ ꯂꯩꯅꯤ ꯆꯠꯈꯤꯕꯅꯦ, ꯑꯩꯁꯨ ꯆꯥꯛ ꯆꯥꯗ꯭ꯔꯤꯕ꯫ ꯃꯥꯅ ꯃꯃꯥ ꯂꯥꯛꯑꯒ ꯆꯥꯛ ꯆꯥꯁꯦ, ꯍꯤꯟꯖꯥꯡ ꯂꯩꯔꯨꯒꯦ ꯑꯍꯥꯎꯕ ꯑꯃ ꯍꯥꯏꯔꯒ ꯆꯠꯈꯤꯕꯗꯨꯗ ꯑꯩꯁꯨ ꯆꯥꯛ ꯆꯥꯗꯅ, ꯉꯁꯤꯐꯥꯎ ꯑꯩ ꯆꯥꯛ ꯆꯥꯗꯅ ꯉꯥꯏꯔꯤꯕ ꯏꯆꯥꯗꯣ꯫ ꯉꯥꯏꯁꯨ ꯉꯥꯏꯈꯤꯅꯤ, ꯂꯥꯛꯁꯨ ꯂꯥꯛꯀꯅꯤ, ꯊꯥꯁꯨ ꯊꯥꯗꯣꯛꯄꯤꯔꯛꯀꯅꯤ꯫" ꯑꯗꯣ ꯉꯁꯥꯏꯒꯤ ꯑꯩꯅ, ꯃꯥꯅ ꯑꯗꯨ ꯍꯥꯏꯔꯝꯕꯗꯨꯗꯒꯤ ꯇꯧꯕꯅꯦ ꯍꯥꯏꯔꯦ꯫ ꯑꯗꯨꯗꯤ ꯄꯨꯡ 8 ꯃꯈꯥꯏꯗ ꯑꯩ "ꯃꯃꯥ, ꯑꯗꯨꯗꯤ ꯄꯨꯂꯤꯁꯇ ꯔꯤꯄꯣꯔꯠ ꯑꯝꯇꯪ ꯇꯧꯒꯦꯗ" ꯑꯗꯨꯃꯥꯏꯅ ꯇꯧꯔꯒ ꯑꯩꯅ ꯏꯆꯥꯗꯣ ꯍꯜꯂꯛꯇꯕꯒꯤ ꯇꯧꯕꯅꯦꯕ꯫ ꯑꯗꯨꯕꯨ ꯏꯆꯥꯒꯤ ꯂꯩꯔꯤꯕ ꯃꯐꯝꯗꯨꯕꯨ ꯏꯆꯥꯒ ꯂꯩꯃꯤꯟꯅꯔꯤꯕꯁꯤꯡꯗꯨꯅ ꯃꯣꯏꯅ ꯑꯩꯁꯦ ꯃꯃꯥꯅꯤ, ꯃꯆꯦꯅꯤ ꯈꯜꯂꯒ ꯑꯃꯨꯛꯇꯗꯤ ꯏꯆꯥꯗꯣ ꯊꯥꯗꯣꯛꯄꯤꯔꯣ, ꯑꯩ ꯏꯆꯥꯗꯣ ꯌꯥꯎꯗ꯭ꯔꯗꯤ ꯑꯩꯁꯦ ꯑꯩ ꯑꯣꯏꯅ ꯍꯥꯠꯀꯦꯁꯨ ꯍꯥꯠꯇꯣꯛꯄꯤꯌꯣꯕ꯫ ꯏꯆꯥꯗꯨꯗꯤ ꯑꯉꯥꯡꯅꯤ, ꯀꯩꯁꯨ ꯈꯪꯖꯗꯕꯅꯦꯕ, ꯑꯣꯄꯔꯦꯁꯟꯁꯨ ꯇꯧꯗꯣꯏꯅꯦꯕ ꯃꯥꯁꯦ꯫ ꯃꯃꯥ ꯌꯥꯎꯁꯪꯗ ꯇꯧꯁꯤ, ꯌꯥꯎꯁꯪ ꯂꯣꯏꯔ ꯇꯧꯁꯤ, ꯌꯥꯎꯁꯪ ꯃꯅꯨꯡꯗꯤ ꯇꯧꯒꯨꯝꯁꯤ ꯍꯥꯏꯔꯒ ꯂꯩꯔꯤꯅꯦꯕ꯫ ꯍꯣꯏ, ꯑꯗꯣ ꯃꯥꯒꯤ ꯏꯆꯥꯒꯤ ꯐꯃꯨꯡꯅꯤ꯫ ꯏꯆꯥꯒꯤ ꯐꯃꯨꯡꯅꯤ ꯁꯤ꯫ ꯑꯩꯅ ꯏꯆꯥꯒꯤ ꯊꯋꯥꯏꯗꯣ ꯊꯝꯃꯤ꯫ ꯏꯆꯥ ꯍꯜꯂꯛꯈꯤꯅꯤ ꯍꯥꯏꯕꯒꯤ ꯑꯩꯅꯅꯦ, ꯏꯆꯥꯒꯤ ꯊꯋꯥꯏꯗꯣ ꯊꯝꯃꯤꯅꯤ, ꯏꯆꯥ ꯂꯥꯛꯈꯤꯅꯦꯅ꯫ ꯉꯁꯥꯏ ꯂꯥꯏ ꯀꯠꯂꯨꯕꯒꯤꯁꯨꯅꯦ, ꯏꯆꯥ ꯂꯥꯛꯈꯤꯅꯤ ꯍꯥꯏꯕꯒꯤ꯫ ꯑꯗꯣ ꯂꯥꯛꯀꯅꯤꯗ, ꯑꯩ ꯏꯆꯥ ꯍꯜꯂꯛꯀꯅꯤ꯫ ꯃꯣꯏꯅꯁꯨ ꯃꯤꯅꯨꯡꯁꯤ ꯂꯩꯔꯝꯒꯅꯤꯗ꯫ ꯏꯆꯥꯗꯣ ꯃꯁꯛ ꯅꯨꯡꯁꯤꯕꯅꯤ꯫ ꯏꯆꯥꯗꯣ ꯁꯣꯏꯗꯅ ꯃꯥꯒꯤ ꯕꯥꯔꯗꯦ ꯀꯨꯏꯗ꯭ꯔꯦꯅ꯫ ꯑꯗꯣ ꯃꯥꯒꯤ ꯕꯥꯔꯗꯦ ꯂꯥꯛꯄ ꯈꯨꯗꯤꯡꯒꯤꯁꯨꯅꯦ, ꯃꯥꯗꯤ ꯎ ꯋꯥꯁꯦ ꯌꯥꯝ ꯊꯥꯒꯜꯂꯦꯕ꯫ ꯆꯤꯡ ꯆꯤꯡꯁꯤꯗ ꯆꯠꯂꯒ ꯑꯗꯨꯒꯤ ꯐꯣꯇꯣꯁꯨ ꯂꯩꯌꯦꯕ, ꯎꯗ ꯃꯥꯅ ꯑꯗꯨꯗ ꯊꯥꯔꯨꯕꯒꯤ꯫ ꯑꯗꯣ ꯈꯪꯗꯦ, ꯃꯌꯥꯝꯅ ꯏꯆꯥꯗꯣ, ꯏꯆꯥꯕꯨ ꯊꯝꯕꯤꯔꯤꯕꯁꯤꯡꯗꯨꯅ ꯑꯩꯁꯦ ꯃꯆꯦꯅꯤ, ꯃꯃꯥꯅꯤ ꯈꯜꯂꯒ ꯑꯃꯨꯛꯇꯗꯤ ꯏꯆꯥꯗꯣ ꯊꯥꯗꯣꯛꯄꯤꯌꯣ, ꯑꯗꯨ ꯍꯥꯏꯕ ꯅꯠꯇꯅ ꯑꯩꯒꯤꯗꯤ ꯎꯄꯥꯏ ꯂꯩꯇꯦ꯫ ꯑꯩꯗꯤ ꯀꯔꯤꯅꯣ, ꯑꯩ ꯀꯔꯤ ꯍꯥꯏꯗꯣꯔꯤꯒꯦ, ꯑꯩ ꯈꯪꯗꯔꯦ꯫ ꯅꯣꯏꯅ ꯑꯃꯨꯛꯇꯗꯤ ꯃꯤꯅꯨꯡꯁꯤ ꯌꯥꯎꯔꯒ ꯏꯆꯥꯗꯣ ꯊꯥꯗꯣꯛꯄꯤꯌꯣ꯫ ꯑꯩ ꯉꯥꯎꯔꯦꯕ꯫ ꯑꯩ ꯉꯥꯎꯔꯦꯕ꯫ ꯍꯣꯏ, ꯑꯩꯅ ꯏꯆꯥ ꯑꯅꯤ ꯑꯍꯨꯝ ꯁꯨꯏ ꯍꯥꯏꯔꯒꯗꯤ ꯈꯔꯁꯨ ꯀꯩꯅꯣ ꯍꯥꯏꯔꯒꯦꯕ꯫ ꯑꯩ ꯃꯥ ꯈꯛꯇꯅꯦ ꯍꯥꯏꯕ ꯑꯩꯁꯦ꯫ ꯑꯩꯒꯤ ꯄꯨꯟꯁꯤꯁꯤꯗ ꯑꯩ ꯀꯅꯥ ꯌꯦꯡꯉ ꯍꯤꯡꯗꯧꯔꯤꯒꯦꯕ ꯑꯩꯁꯦ?